MPꯗ ꯒꯝꯚꯤꯔꯒꯤ ꯑꯦꯇꯦꯛꯇ ꯅꯨꯄꯤ ꯑꯃ ꯁꯤꯔꯦ꯫ ꯃꯙ꯭ꯌ ꯄ꯭ꯔꯗꯦꯁꯀꯤ ꯗꯥꯃꯣ ꯗꯤꯁꯇ꯭ꯔꯤꯛꯇ ꯑꯌꯨꯛ ꯇꯨꯔꯦꯜ ꯑꯃꯒꯤ ꯃꯄꯥꯟꯗ ꯐꯝꯂꯤꯉꯩꯗ ꯒꯝꯚꯤꯔ ꯑꯃꯅ ꯑꯦꯇꯦꯛ ꯇꯧꯔꯛꯄꯗꯒꯤ ꯆꯍꯤ 40 ꯁꯨꯔꯕꯤ ꯅꯨꯄꯤ ꯑꯃ ꯁꯤꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯈꯨꯟꯖꯥꯁꯤꯡꯅ ꯐꯣꯡꯗꯣꯛꯄꯒꯤ ꯃꯇꯨꯡ ꯏꯟꯅ, ꯃꯜꯇꯤ ꯕꯥꯏ ꯀꯧꯕꯤ ꯅꯨꯄꯤ ꯑꯗꯨ ꯉꯔꯥꯡ ꯁꯦꯡꯂꯕ ꯁꯥꯋꯟ ꯊꯥ ꯍꯧꯕꯒ ꯃꯔꯤ ꯂꯩꯅꯅ ꯇꯨꯔꯦꯜꯗꯨꯗ ꯏꯔꯨꯖꯕ ꯆꯠꯈꯤꯕꯅꯤ꯫ ꯁꯕ ꯗꯤꯕꯤꯖꯅꯦꯜ ꯗꯤꯁꯇ꯭ꯔꯤꯛ RL ꯕꯥꯒ꯭ꯔꯤꯅ ꯍꯥꯏꯈꯤ, ꯃꯜꯇꯤ ꯇꯨꯔꯦꯜ ꯑꯗꯨꯒꯤ ꯃꯄꯥꯟꯗ ꯐꯝꯗꯨꯅ ꯂꯩꯔꯤꯉꯩꯗ ꯒꯝꯚꯤꯔꯗꯨꯅ ꯑꯦꯇꯦꯛ ꯇꯧꯔꯛꯈꯤꯕꯅꯦꯁꯨ ꯍꯥꯏꯔꯤ꯫ ꯃ꯭ꯌꯥꯟꯃꯥꯔꯒꯤ ꯃꯤꯈꯜ ꯃꯔꯨ ꯑꯣꯏꯔꯦ, ꯁꯤꯁꯐꯥꯌꯔ ꯊꯝꯕ ꯃꯊꯧ ꯇꯥꯏ, ASEAN leader. Association of South East Asian Nations, ꯑꯦꯁꯤꯌꯥꯟꯒꯤ ꯂꯨꯆꯤꯡꯕꯁꯤꯡꯅ ꯃ꯭ꯌꯥꯟꯃꯥꯔ ꯈꯨꯟꯇꯥ ꯂꯩꯉꯥꯛꯅ ꯃꯊꯪ ꯆꯍꯤꯒꯤ ꯑꯦꯄ꯭ꯔꯤꯜꯗ ꯃꯤꯈꯜ ꯄꯥꯡꯊꯣꯛꯅꯕ ꯊꯧꯔꯥꯡ ꯇꯧꯔꯤꯕꯁꯤꯒꯤ ꯃꯍꯨꯠꯇ ꯂꯩꯕꯥꯛ ꯑꯗꯨꯗ ꯁꯤꯁꯐꯥꯌꯔ ꯊꯝꯕꯗ ꯍꯦꯟꯅ ꯄꯨꯛꯅꯤꯡ ꯆꯪꯒꯗꯕꯅꯤ ꯍꯥꯏꯅ ꯃꯂꯦꯁꯤꯌꯥꯒꯤ ꯀꯣꯅꯨꯡ ꯀꯨꯋꯥꯂꯥ ꯂꯝꯄꯨꯔꯗ ꯐꯝꯈꯤꯕ ꯑꯦꯁꯤꯌꯥꯟ ꯁꯃꯤꯠꯇ ꯐꯣꯡꯗꯣꯛꯅꯈ꯭ꯔꯦ ꯍꯥꯏꯔꯤ꯫ ꯄꯤꯁꯇꯣꯜ ꯑꯅꯤ, ꯒ꯭ꯔꯦꯅꯦꯗ ꯇꯔꯨꯛ ꯌꯥꯎꯅ ꯈꯨꯠꯁꯨ ꯈꯨꯠꯂꯥꯏ ꯀꯌꯥ ꯃꯔꯨꯝ ꯐꯪꯂꯦ꯫ ꯖꯝꯃꯨ ꯑꯦꯟ ꯀꯥꯁꯃꯤꯔꯒꯤ ꯄꯨꯟ ꯗꯤꯁꯇ꯭ꯔꯤꯛꯇ ꯁꯦꯀ꯭ꯌꯨꯔꯤꯇꯤ ꯐꯣꯔꯁꯁꯤꯡꯅ ꯆꯠꯊꯕ ꯑꯣꯄꯔꯦꯁꯟ ꯑꯃꯒꯤ ꯃꯅꯨꯡꯗ ꯄꯤꯁꯇꯣꯜ ꯑꯅꯤ ꯑꯃꯁꯨꯡ ꯍꯦꯟ ꯒ꯭ꯔꯦꯅꯦꯗ ꯇꯔꯨꯛ ꯌꯥꯎꯅ ꯈꯨꯠꯁꯨ ꯈꯨꯠꯂꯥꯏ ꯀꯌꯥꯃꯨꯛ ꯐꯪꯉꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅꯗꯤ, ꯑꯀꯛꯅꯕ ꯄꯥꯎ ꯐꯪꯕꯗꯒꯤ ꯉꯔꯥꯡ ꯅꯨꯃꯤꯗꯥꯡ ꯋꯥꯏꯔꯝ ꯄꯨꯂꯤꯁ ꯁ꯭ꯄꯦꯁꯦꯜ ꯑꯣꯄꯔꯦꯁꯟ ꯒ꯭ꯔꯨꯞ ꯑꯃꯁꯨꯡ ꯑꯥꯔꯃꯤꯒꯤ ꯑꯄꯨꯟꯕ ꯀꯥꯡꯕꯨ ꯑꯃꯅ ꯄꯨꯟꯁ ꯗꯤꯁꯇ꯭ꯔꯤꯛꯀꯤ ꯈꯥꯅꯦꯇꯔ ꯑꯃꯁꯨꯡ ꯊꯪꯅꯕ ꯃꯐꯝꯁꯤꯡꯗ ꯑꯣꯄꯔꯦꯁꯟ ꯆꯠꯊꯈꯤ ꯍꯥꯏꯔꯤ꯫ Manipur Building and Other Construction Welfare Boardꯀꯤ office ꯁꯣ ꯂꯣꯟꯁꯤꯟꯈ꯭ꯔꯦ꯫ ꯇꯣꯉꯥꯟ ꯇꯣꯉꯥꯟꯕ ꯗꯤꯃꯥꯟꯁꯤꯡ ꯇꯧꯗꯨꯅ Valley and Hill Labour Group ꯃꯅꯤꯄꯨꯔꯒꯤ ꯊꯧꯃꯤꯁꯤꯡꯅ ꯇꯥꯛꯌꯦꯜꯗ ꯂꯩꯕ Manipur Building and Other Construction Welfare Boardꯀꯤ office ꯉꯁꯤ ꯁꯣ ꯂꯣꯟꯁꯤꯟꯈ꯭ꯔꯦ꯫ Valley and Hill Labours Group ꯃꯅꯤꯄꯨꯔꯅ ꯊꯥꯗꯣꯔꯛꯄ ꯆꯦꯔꯣꯜ ꯑꯃꯗ, ꯘꯦꯔꯥꯎꯒ ꯂꯣꯏꯅꯅ ꯀꯟꯁꯇ꯭ꯔꯛꯁꯟ ꯂꯦꯕꯔꯁꯤꯡ ꯑꯃꯗꯤ ꯑꯣꯐꯤꯁꯤꯌꯦꯜꯁꯤꯡꯒꯤ ꯃꯐꯝꯗ ꯗꯤꯃꯥꯟꯁꯤꯡ ꯈꯪꯍꯟꯗꯨꯅ ꯄ꯭ꯂꯦꯀꯥꯔꯗꯁꯤꯡꯁꯨ ꯈꯣꯡꯖꯪ ꯑꯗꯨꯗ ꯁꯔꯨꯛ ꯌꯥꯈꯤꯕꯁꯤꯡꯅ ꯁꯤꯖꯤꯟꯅꯈꯤ꯫ ꯈꯣꯡꯖꯪ ꯑꯗꯨꯒꯤ ꯃꯇꯥꯡꯗ ꯂꯨꯞ ꯑꯁꯤꯒꯤ ꯄ꯭ꯔꯁꯤꯗꯦꯟ L Bihari ꯑꯃꯁꯨꯡ ꯁꯦꯀ꯭ꯔꯦꯇꯔꯤ Th ꯁꯥꯈꯤꯅ ꯐꯣꯡꯗꯣꯛꯈꯤꯕꯗ, ꯌꯨꯅꯤꯌꯟ ꯑꯁꯤꯒꯤ ꯃꯥꯏꯀꯩꯗꯒꯤ ꯇꯥꯜꯂꯤꯕ ꯗꯤꯃꯥꯟꯁꯤꯡꯗꯤ ꯀꯨꯝꯖꯥ ꯏꯪ 2021ꯒꯤ ꯕꯦꯡꯛ ꯔꯤꯇꯔꯟꯒꯤ ꯑꯋꯥꯠꯄ ꯄꯤꯊꯣꯛꯄꯤꯌꯨ, ꯏꯪ 2022ꯒꯤ ꯏꯗꯨꯀꯦꯁꯟ ꯕꯦꯅꯤꯐꯤꯠ ꯄꯤꯊꯣꯛꯄꯤꯌꯨ, ꯃꯦꯗꯤꯀꯦꯜ, ꯃꯦꯇꯔꯅꯤꯇꯤ ꯑꯃꯁꯨꯡ ꯁꯤꯈꯤꯕꯒꯤ ꯕꯦꯅꯤꯐꯤꯠꯁꯤꯡ ꯄꯤꯊꯣꯛꯄꯤꯌꯨ, ꯆꯍꯤ 60 ꯁꯨꯔꯕ ꯀꯟꯁꯇ꯭ꯔꯛꯁꯟ ꯂꯦꯕꯔꯁꯤꯡꯒꯤ ꯕꯦꯅꯤꯐꯤꯠ ꯄꯤꯊꯣꯛꯎ, ꯄꯟꯗꯨꯅ ꯂꯩꯔꯤꯕ ꯀꯟꯁꯇ꯭ꯔꯛꯁꯟ ꯂꯦꯕꯔꯁꯤꯡꯒꯤ ꯔꯤꯅ꯭ꯌꯨꯋꯦꯜꯒꯤ ꯊꯕꯛ ꯄꯥꯏꯈꯠꯂꯨ ꯑꯃꯁꯨꯡ ꯀꯟꯁꯇ꯭ꯔꯛꯁꯟ ꯂꯦꯕꯔ ꯑꯅꯧꯕꯁꯤꯡꯁꯨ ꯊꯕꯛ ꯈꯨꯗꯛꯇ ꯔꯦꯖꯤꯁꯇꯔ ꯇꯧꯕ ꯌꯥꯍꯜꯂꯨ, ꯀꯟꯁꯇ꯭ꯔꯛꯁꯟꯒꯤ ꯂꯥꯛꯄ ꯁ꯭ꯇꯦꯠꯀꯤ ꯁꯦꯟꯐꯝ ꯆꯍꯤ ꯑꯁꯤꯒꯤ ꯑꯣꯏꯅ ꯃꯤꯌꯥꯝꯗ ꯈꯪꯍꯜꯂꯨ ꯍꯥꯏꯕ ꯑꯁꯤꯅꯤ꯫ ꯆꯦꯔꯣꯜ ꯑꯁꯤꯗ ꯃꯈꯥ ꯇꯥꯔꯗꯨꯅ, ꯀꯟꯁꯇ꯭ꯔꯛꯁꯟ ꯂꯦꯕꯔꯁꯤꯡ ꯂꯩꯕꯥꯛꯀꯤ ꯋꯥꯊꯣꯛ ꯂꯩꯕꯗꯒꯤ ꯍꯦꯟꯅ ꯍꯦꯟꯅ ꯋꯥꯗꯨꯅ ꯂꯩꯔꯤꯉꯩ, ꯍꯥꯟꯅꯗꯒꯤ ꯂꯩꯔꯤꯕ ꯁꯣꯁꯤꯌꯦꯜ ꯕꯦꯅꯤꯐꯤꯠꯀꯤ ꯁꯤꯁꯇꯦꯝ ꯑꯁꯤꯕꯨ ꯄꯨꯔꯥ ꯃꯨꯊꯠꯄꯒꯨꯝ ꯂꯩꯍꯜꯂꯤꯕ ꯑꯁꯤ ꯇꯧꯕꯤꯒꯅꯨ ꯍꯥꯏꯅ ꯀꯟꯁꯇ꯭ꯔꯛꯁꯟ ꯋꯦꯜꯐꯤꯌꯔ ꯕꯣꯔꯗꯀꯤ ꯀꯦꯝꯄꯁꯇ ꯔꯦꯂꯤ ꯑꯃ ꯆꯠꯂꯕ ꯇꯨꯡꯗ ꯑꯣꯐꯤꯁ ꯑꯁꯤꯒꯤ ꯃꯃꯥꯡꯗ ꯘꯦꯔꯥꯎ ꯇꯧꯈꯤ ꯍꯥꯏꯔꯤ꯫ ꯔꯨꯜ ꯑꯣꯐ ꯂꯣ ꯉꯥꯛꯅ ꯆꯠꯂꯛꯇꯕꯗꯒꯤ ꯋꯥꯊꯣꯛ ꯀꯌꯥ ꯊꯣꯛꯂꯛꯄꯅꯤ, ꯑꯦꯗꯚꯣꯀꯦꯠ ꯀꯨꯃꯥꯔꯖꯤꯠ꯫ ꯕꯥꯔ ꯀꯥꯎꯟꯁꯤꯜ ꯑꯣꯐ ꯃꯅꯤꯄꯨꯔꯅ ꯁꯤꯟꯗꯨꯅ ꯂꯤꯒꯦꯜ ꯏꯗꯨꯀꯦꯁꯟ ꯄ꯭ꯔꯣꯒ꯭ꯔꯥꯝ ꯑꯃ ꯉꯔꯥꯡ ꯁꯦꯔꯧ ꯀꯣꯔꯠ ꯀꯝꯄ꯭ꯂꯦꯛꯁꯇ ꯂꯩꯕ ꯑꯣꯜ ꯃꯅꯤꯄꯨꯔ ꯂꯦꯗꯤ ꯑꯦꯗꯚꯣꯀꯦꯠ ꯑꯦꯁꯣꯁꯤꯌꯦꯁꯟꯒꯤ ꯑꯣꯐꯤꯁꯇ ꯄꯥꯡꯊꯣꯛꯈ꯭ꯔꯦ꯫ ꯔꯨꯜꯁ ꯑꯣꯐ ꯂꯣ ꯉꯥꯛꯅ ꯆꯠꯂꯛꯇꯕꯗꯒꯤ ꯋꯥꯊꯣꯛ ꯀꯌꯥ ꯊꯣꯛꯂꯛꯄꯅꯤ ꯍꯥꯏꯅ ꯑꯦꯗꯚꯣꯀꯦꯠ ꯅꯥꯎꯔꯦꯝ ꯀꯨꯃꯥꯔꯖꯤꯠꯅ ꯐꯣꯡꯗꯣꯔꯛꯂꯤ꯫ ꯊꯧꯔꯝ ꯑꯗꯨꯗ ꯄ꯭ꯔꯣꯐꯦꯁꯅꯦꯜ ꯏꯊꯤꯛꯁ ꯍꯥꯏꯕ ꯍꯤꯔꯝꯁꯤꯗ ꯑꯦꯗꯚꯣꯀꯦꯠ ꯗꯣꯛꯇꯔ ꯊꯣꯡꯁꯝ ꯅꯔꯦꯟꯗ꯭ꯔ ꯑꯃꯗꯤ ꯔꯨꯜꯁ ꯑꯣꯐ ꯂꯣꯒꯤ ꯃꯇꯥꯡꯗ ꯁꯤꯅꯤꯌꯔ ꯑꯦꯗꯚꯣꯀꯦꯠ ꯅꯥꯎꯔꯦꯝ ꯀꯨꯃꯥꯔꯖꯤꯠꯅ ꯋꯥ ꯉꯥꯡꯈꯤ꯫ ꯊꯧꯔꯝ ꯑꯗꯨꯒ ꯃꯔꯤ ꯂꯩꯅꯅ ꯕꯥꯔ ꯀꯥꯎꯟꯁꯤꯜ ꯑꯣꯐ ꯃꯅꯤꯄꯨꯔꯒꯤ Legal Aid and Legal Education ꯀꯃꯤꯇꯤꯒꯤ chairman ꯀꯣꯏꯖꯝ ꯃꯙꯨꯁꯨꯗꯣꯅ ꯐꯣꯡꯗꯣꯔꯛꯄꯗ, ꯑꯦꯗꯚꯣꯀꯦꯠꯀꯤ ꯂꯝꯗ ꯅꯧꯅ ꯆꯪꯂꯛꯂꯤꯕꯁꯤꯡ ꯏꯊꯤꯛꯁ, ꯔꯨꯜ ꯑꯣꯐ ꯂꯣ ꯑꯃꯗꯤ ꯃꯈꯣꯏꯅ ꯁꯦꯠꯀꯗꯕ ꯗ꯭ꯔꯦꯁꯁꯤꯡꯒꯤ ꯃꯇꯥꯡꯗ ꯈꯪꯍꯟꯅꯕ ꯊꯧꯔꯝ ꯑꯁꯤ ꯄꯥꯡꯊꯣꯛꯄꯅꯤ꯫ ꯑꯃꯔꯣꯝꯗ, ꯔꯨꯜꯁ ꯑꯣꯐ ꯂꯣ ꯉꯥꯛꯅ ꯆꯠꯂꯛꯇꯕꯗꯒꯤ ꯉꯁꯤ ꯋꯥꯊꯣꯛ ꯀꯌꯥ ꯑꯃ ꯊꯣꯛꯂꯛꯄꯅꯤ ꯍꯥꯏꯕꯁꯤ ꯍꯥꯏꯃꯟꯕ ꯊꯣꯛꯂꯣꯏ꯫ ꯃꯁꯤꯃꯛꯅ ꯔꯨꯜꯁ ꯑꯣꯐ ꯂꯣ ꯑꯃꯗꯤ ꯏꯊꯤꯛꯁ ꯑꯁꯤ ꯑꯗꯨꯛꯀꯤ ꯃꯇꯤꯛ ꯃꯔꯨ ꯑꯣꯏ ꯍꯥꯏꯕ ꯋꯥꯈꯜꯂꯣꯟꯗ ꯊꯧꯔꯝ ꯑꯁꯤ ꯇꯣꯉꯥꯟ ꯇꯣꯉꯥꯟꯕ ꯗꯤꯁꯇ꯭ꯔꯤꯛꯁꯤꯡꯗ ꯄꯥꯡꯊꯣꯛꯄꯅꯤ꯫ ꯃꯈꯥ ꯇꯥꯅ ꯑꯇꯣꯞ ꯑꯇꯣꯞꯄ ꯗꯤꯁꯇ꯭ꯔꯤꯛꯁꯤꯡꯗꯁꯨ ꯄꯥꯡꯊꯣꯛꯅꯕ ꯁꯦꯝ ꯁꯥꯔꯦ ꯍꯥꯏꯕ ꯋꯥꯐꯝ ꯊꯝꯂꯛꯈꯤ꯫ ꯊꯧꯔꯝ ꯑꯗꯨꯗ ꯕꯥꯔ ꯀꯥꯎꯟꯁꯤꯜ ꯑꯣꯐ ꯃꯅꯤꯄꯨꯔꯒꯤ ꯆꯤꯌꯔꯃꯦꯟ ꯁꯤꯅꯤꯌꯔ ꯑꯦꯗꯚꯣꯀꯦꯠ ꯁꯥꯔꯪꯊꯦꯝ ꯕ꯭ꯔꯖꯕꯤꯍꯥꯔꯤꯅ ꯆꯤꯐ ꯒꯦꯁ, ꯑꯣꯜ ꯃꯅꯤꯄꯨꯔ ꯕꯥꯔ ꯑꯦꯁꯣꯁꯤꯌꯦꯁꯟꯒꯤ ꯄ꯭ꯔꯁꯤꯗꯦꯟꯠ ꯑꯦꯗꯚꯣꯀꯦꯠ ꯁꯛꯐꯝ ꯕꯤꯃꯣꯜꯆꯟꯗ꯭ꯔꯅ ꯒꯦꯁ ꯑꯣꯐ ꯑꯣꯅꯔ ꯑꯃꯗꯤ ꯑꯣꯜ ꯃꯅꯤꯄꯨꯔ ꯂꯦꯗꯤ ꯑꯦꯗꯚꯣꯀꯦꯠ ꯑꯦꯁꯣꯁꯤꯌꯦꯁꯟꯒꯤ ꯄ꯭ꯔꯁꯤꯗꯦꯟꯠ ꯆꯅꯝꯕꯝ ꯀꯤꯔꯟ ꯕꯂꯥꯅ ꯊꯧꯔꯝꯒꯤ ꯄ꯭ꯔꯁꯤꯗꯦꯟꯠ ꯑꯣꯏꯅ ꯁꯔꯨꯛ ꯌꯥꯈꯤ꯫ ꯔꯣꯃꯦꯁ ꯅꯤꯡꯊꯧꯖꯝꯅ ꯂꯩꯈꯤꯗꯕꯗ ꯐꯦꯁꯣꯛꯅ ꯑꯋꯥꯕ ꯐꯣꯡꯗꯣꯔꯛꯂꯤ꯫ ꯐꯦꯗꯔꯦꯁꯟ ꯁ꯭ꯇꯨꯗꯦꯟꯠ ꯑꯣꯔꯒꯅꯥꯏꯖꯦꯁꯟ ꯀꯪꯂꯩꯄꯥꯛ, ꯐꯦꯁꯣꯛꯀꯤ ꯐꯥꯎꯟꯗꯔ ꯄ꯭ꯔꯁꯤꯗꯦꯟꯠ ꯑꯣꯏꯔꯝꯕ ꯔꯣꯃꯦꯁ ꯅꯤꯡꯊꯧꯖꯝꯅ ꯂꯩꯈꯤꯗꯕꯗ ꯑꯋꯥꯕ ꯐꯣꯡꯗꯣꯔꯛꯂꯤ꯫ ꯐꯦꯁꯣꯛ ꯍꯦꯗꯀ꯭ꯋꯥꯔꯇꯔꯒꯤ ꯁꯦꯀ꯭ꯔꯦꯇꯔꯤ ꯄꯕ꯭ꯂꯤꯁꯤꯇꯤ ꯇꯤ ꯁꯗꯥꯅꯟꯗꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯒꯤ ꯃꯍꯩꯔꯣꯏꯁꯤꯡꯕꯨ ꯌꯥꯏꯐꯅꯕ ꯑꯃꯁꯨꯡ ꯁꯣꯠꯊꯗꯨꯅ ꯂꯩꯔꯤꯕ ꯏꯗꯨꯀꯦꯁꯟ ꯁꯤꯁꯇꯦꯝ ꯑꯁꯤꯁꯨ ꯐꯒꯠꯍꯟꯅꯕꯒꯤꯗꯃꯛ ꯐꯦꯁꯣꯛ ꯍꯥꯏꯔꯤꯕ ꯂꯨꯞ ꯑꯁꯤꯕꯨ ꯂꯤꯡꯈꯠꯄꯤꯔꯝꯕ ꯂꯨꯞꯀꯤ ꯑꯍꯜꯁꯤꯡꯒꯤ ꯃꯅꯨꯡꯗ ꯏꯌꯥꯝꯕ ꯔꯣꯃꯦꯁꯁꯨ ꯑꯃꯅꯤ꯫ ꯏꯌꯥꯝꯕ ꯔꯣꯃꯦꯁꯅ ꯐꯦꯁꯣꯛꯀꯤ ꯑꯍꯥꯟꯕ ꯄ꯭ꯔꯁꯤꯗꯦꯟꯠ ꯑꯣꯏꯗꯨꯅ ꯂꯨꯞ ꯑꯁꯤꯕꯨ ꯍꯤꯃꯥꯏ ꯆꯨꯝꯕꯤꯗꯨꯅ ꯃꯥꯡꯖꯤꯜ ꯊꯥꯅ ꯑꯋꯥꯡꯕ ꯊꯥꯛꯇ ꯄꯨꯈꯠꯄꯤꯔꯝꯃꯤ꯫ ꯃꯅꯤꯄꯨꯔꯒꯤ ꯃꯍꯩꯔꯣꯏꯁꯤꯡꯅ ꯊꯦꯡꯅꯔꯤꯕ ꯈꯨꯗꯣꯡꯆꯥꯗꯕ ꯀꯌꯥꯁꯤꯡꯕꯨ ꯃꯍꯥꯛꯅ ꯀꯟꯅ ꯍꯣꯠꯅꯗꯨꯅ ꯌꯥꯏꯐ ꯂꯝꯕꯤ ꯀꯌꯥ ꯌꯥꯠꯄꯤꯔꯝꯃꯤ, ꯁꯦꯝꯕꯤꯔꯝꯃꯤ꯫ ꯂꯧꯁꯤꯡ ꯂꯩꯕꯤ ꯏꯌꯥꯝꯕ ꯑꯁꯤꯅ ꯃꯨꯟꯅ ꯋꯥꯈꯜ ꯇꯧꯗꯨꯅ ꯇꯨꯡꯂꯝꯆꯠꯀꯤ ꯌꯥꯏꯐꯅꯕ ꯋꯥꯈꯜ ꯀꯌꯥ ꯄꯨꯊꯣꯛꯇꯨꯅ ꯃꯅꯤꯄꯨꯔꯒꯤ ꯏꯗꯨꯀꯦꯁꯟ ꯁꯤꯁꯇꯦꯝ ꯑꯁꯤꯕꯨ ꯑꯋꯥꯡꯕ ꯊꯥꯛꯇ ꯄꯨꯈꯠꯄꯤꯔꯝꯃꯤ꯫ ꯍꯦꯟꯅ ꯄꯨꯛꯅꯤꯡ ꯅꯨꯡꯁꯤꯅꯤꯡꯉꯥꯏ ꯑꯣꯏꯕ ꯑꯃꯅ, ꯄꯨꯛꯆꯦꯜ ꯆꯥꯎꯕ ꯏꯌꯥꯝꯕꯅ ꯐꯦꯁꯣꯛꯀꯤ ꯂꯩꯍꯧꯔꯤꯕ ꯊꯧꯃꯤꯁꯤꯡꯕꯨ ꯃꯅꯥꯎꯗꯨ ꯃꯅꯥꯎꯒꯨꯝ ꯂꯣꯏꯅꯕꯤꯔꯤꯕ, ꯈꯪꯗꯕ ꯀꯌꯥ ꯑꯃ ꯇꯥꯛꯄꯤꯔꯝꯕꯁꯤꯡ ꯑꯗꯨꯕꯨ ꯅꯤꯡꯁꯤꯡꯂꯨꯕꯗ ꯐꯦꯁꯣꯛꯀꯤ ꯑꯣꯏꯅꯗꯤ ꯌꯥꯝꯅ ꯆꯥꯎꯅ ꯃꯥꯡꯖꯕ, ꯃꯦꯟꯁꯤꯟꯕ ꯉꯝꯂꯔꯣꯏꯗꯕ ꯑꯍꯣꯕ ꯑꯃꯗꯤ ꯂꯩꯍꯧꯔꯦ ꯍꯥꯏꯔꯤ꯫ ꯆꯦꯔꯣꯜ ꯑꯗꯨꯅ ꯃꯈꯥ ꯇꯥꯔꯗꯨꯅ ꯐꯦꯁꯣꯛꯀꯤ ꯊꯧꯃꯤ ꯄꯨꯝꯅꯃꯛꯀꯤ ꯊꯃꯣꯏꯗ ꯐꯥꯎꯔꯤꯕ ꯅꯤꯡꯉꯝꯗꯕꯤꯒꯤ ꯃꯩꯆꯥꯛꯁꯤꯡ ꯑꯁꯤꯅ ꯑꯃꯠꯇ ꯑꯣꯏꯅ ꯉꯁꯤ ꯐꯦꯁꯣꯛ ꯃꯌꯥꯏ ꯂꯣꯏꯁꯪꯗ ꯂꯨꯞ ꯑꯁꯤꯒꯤ ꯐꯤꯔꯥꯜꯕꯨ ꯇꯪꯈꯥꯏ ꯆꯤꯡꯊꯗꯨꯅ ꯑꯋꯥꯕ ꯐꯣꯡꯗꯣꯛꯄꯒ ꯂꯣꯏꯅꯅ ꯏꯌꯥꯝꯕ ꯔꯣꯃꯦꯁꯀꯤ ꯊꯋꯥꯏꯅ ꯇꯥꯏꯕꯪ ꯁꯦꯝꯕ ꯃꯄꯨꯒꯤ ꯃꯅꯥꯛꯇ ꯏꯪꯅ ꯆꯤꯛꯅ ꯂꯩꯔꯨꯅꯕꯒꯤꯗꯃꯛ ꯊꯃꯣꯏ ꯁꯦꯡꯅ ꯑꯋꯥꯕ ꯐꯣꯡꯗꯣꯛꯄꯒ ꯂꯣꯏꯅꯅ ꯈꯨꯔꯨꯝꯖꯔꯤ꯫ ꯃꯁꯤꯗ ꯅꯠꯇꯅ ꯏꯌꯥꯝꯕ ꯔꯣꯃꯦꯁꯀꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯐꯣꯡꯗꯣꯔꯛꯂꯤ꯫ MLAꯁꯤꯡ ꯃꯊꯧ ꯄꯥꯡꯊꯣꯛꯄ ꯉꯝꯗꯕꯗꯒꯤ ꯀꯥꯡꯒ ꯊꯥꯡꯒ ꯄꯥꯡꯈꯛꯅꯔꯤ꯫ ꯀꯪꯂꯥ ꯄꯥꯎꯒꯤ ꯏꯗꯤꯇꯣꯔꯤꯌꯦꯜ꯫ ꯃꯅꯤꯄꯨꯔꯗ ꯆꯤꯟ ꯀꯨꯀꯤꯖꯧ ꯇꯦꯔꯣꯔꯤꯁꯁꯤꯡꯅ ꯑꯄꯨꯟꯕꯒꯤ ꯁꯛꯇꯝ ꯊꯨꯒꯥꯏꯅꯕ ꯃꯃꯥꯡ ꯆꯍꯤ ꯏꯪ 2023ꯒꯤ ꯃꯦ 3ꯗꯒꯤ ꯃꯤꯇꯩ ꯃꯤꯌꯥꯝꯒꯤ ꯃꯊꯛꯇ ꯂꯥꯟꯗꯥꯔꯛꯈꯤꯕꯗꯒꯤ ꯂꯩꯉꯥꯛꯅ ꯃꯇꯝ ꯆꯥꯅ ꯂꯥꯛꯁꯤꯟꯕ ꯉꯝꯗꯕꯗꯒꯤ ꯅꯥꯀꯜ ꯑꯅꯤꯒꯤ ꯃꯔꯛꯇ ꯈꯨꯠꯂꯥꯏꯒꯤ ꯃꯨꯛꯅꯕꯒꯤ ꯆꯥꯡ ꯍꯦꯟꯒꯠꯂꯛꯇꯨꯅ ꯃꯤꯁꯤ ꯃꯤꯅꯥꯒꯤ ꯃꯤꯀꯞ ꯃꯤꯔꯥꯎ ꯀꯣꯟꯅ ꯅꯤꯜꯂꯤ꯫ ꯂꯣꯏꯈꯝ ꯅꯥꯏꯗꯕ ꯋꯥꯊꯣꯛ ꯑꯣꯏꯔꯛꯈꯤꯕꯗꯒꯤ ꯂꯩꯉꯥꯛꯇ ꯌꯥꯎꯕ MLAꯁꯤꯡ, ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯂꯨꯆꯤꯡꯕꯁꯤꯡ ꯑꯃꯁꯨꯡ ꯃꯤꯌꯥꯝꯒꯤ ꯃꯔꯛꯇꯒꯤ ꯄꯦꯟꯗꯕ ꯈꯣꯜꯂꯥꯎꯒ ꯏꯔꯣꯏꯅꯅ ꯂꯩꯕꯥꯛꯀꯤ ꯂꯨꯆꯤꯡꯕ ꯁꯤꯟꯗꯣꯛꯄ ꯄꯥꯝꯕꯒꯤ ꯂꯥꯂꯣꯡ ꯆꯠꯊꯔꯛꯈꯤ꯫ ꯂꯥꯟꯒꯤ ꯃꯩꯁ꯭ꯔꯪ ꯃꯥꯌꯣꯛꯅꯔꯤꯕ ꯃꯤꯌꯥꯝꯅ ꯋꯥꯊꯣꯛꯀꯤ ꯋꯥꯔꯣꯏꯁꯤꯟ ꯄꯨꯔꯛꯀꯗꯕꯅꯤ꯫ ꯋꯥꯔꯣꯏꯁꯤꯟ ꯄꯨꯔꯛꯄ ꯉꯝꯗ꯭ꯔꯤꯕ ꯑꯁꯤ ꯁꯦꯟꯇ꯭ꯔꯦꯜ ꯒꯣꯚꯔꯟꯃꯦꯟꯠꯅ ꯄꯣꯂꯤꯇꯤꯛꯁ ꯁꯥꯟꯅꯕ ꯑꯃꯗꯤ ꯄ꯭ꯔꯣꯛꯁꯤ ꯋꯥꯔ ꯆꯠꯊꯕꯗꯒꯤꯅꯤ꯫ ꯃꯤꯌꯥꯝꯒꯤ ꯄꯨꯟꯁꯤ ꯂꯟ ꯊꯨꯝ ꯉꯥꯛ ꯁꯦꯟꯅꯅꯕ ꯂꯩꯔꯤꯕ ꯁꯦꯀ꯭ꯌꯨꯔꯤꯇꯤ ꯐꯣꯔꯁꯁꯤꯡꯒꯤ ꯃꯔꯛꯇꯒꯤ ꯂꯥꯟꯗꯥꯔꯛꯈꯤꯕꯁꯤꯡꯒ ꯄꯨꯟꯅ ꯆꯠꯃꯤꯟꯅꯅꯕ ꯑꯃꯗꯤ ꯂꯥꯟꯕꯟ ꯁꯥꯃꯤꯟꯅꯗꯨꯅ ꯃꯤꯇꯩꯁꯤꯡꯒꯤ ꯃꯊꯛꯇ ꯅꯣꯡꯃꯩ ꯀꯥꯞꯇꯨꯅ ꯂꯥꯟꯗꯥꯃꯤꯟꯅꯔꯦ ꯍꯥꯏꯕꯒꯤ ꯈꯣꯜꯂꯥꯎꯅ ꯅꯥꯀꯣꯡ ꯁꯤꯡꯖꯥ ꯌꯩꯔꯛꯈꯤꯕꯗꯒꯤ ꯁꯦꯟꯇ꯭ꯔꯦꯜ ꯒꯣꯚꯔꯟꯃꯦꯟꯠꯅ ꯃꯤꯌꯥꯝꯒꯤ ꯂꯩꯉꯥꯛꯀꯤ ꯃꯍꯨꯠ PR ꯊꯝꯖꯤꯜꯂꯛꯈꯤꯕꯅꯤ꯫ ꯁꯦꯟꯇ꯭ꯔꯦꯜ ꯒꯣꯚꯔꯟꯃꯦꯟꯠꯅ ꯋꯥꯊꯣꯛ ꯑꯁꯤꯗ ꯍꯛꯊꯦꯡꯅꯅ ꯈꯨꯠ ꯊꯤꯡꯖꯤꯟꯗꯨꯅ ꯋꯥꯊꯣꯛ ꯑꯁꯤꯒꯤ ꯋꯥꯔꯣꯏꯁꯤꯟ ꯄꯨꯔꯛꯅꯕ ꯍꯣꯠꯅꯔꯤꯕ ꯑꯁꯤꯗ ꯈꯨꯔꯧ ꯊꯥꯡꯕ ꯑꯣꯏꯔꯤꯕꯗꯤ ꯂꯩꯉꯥꯛꯇ ꯌꯥꯎꯕ ꯆꯤꯟ ꯀꯨꯀꯤꯖꯧꯒꯤ MLA 10ꯅ ꯂꯥꯟꯗꯥꯔꯛꯂꯤꯕꯁꯤꯡꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯇꯣꯉꯥꯟꯕ ꯂꯩꯕꯥꯛ ꯖꯥꯂꯦꯡꯉꯝ ꯁꯦꯝꯕꯗ ꯁꯧꯒꯠꯂꯛꯈꯤꯕ ꯑꯃꯗꯤ ꯏꯟꯗꯤꯌꯥ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨꯗ ꯂꯩꯕ ꯀꯨꯀꯤ ꯃꯤꯂꯤꯇꯦꯟꯠꯁꯤꯡꯅ ꯑꯣꯏꯔꯤ꯫ ꯂꯣꯏꯅꯅ ꯃꯈꯣꯏꯒꯤ ꯗꯤꯃꯥꯟ ꯐꯪꯅꯕ ꯆꯪꯁꯤꯜꯂꯛꯈꯤꯕ ꯋꯥꯔ ꯀ꯭ꯔꯥꯏꯝꯒꯤ ꯃꯅꯨꯡ ꯆꯟꯅ ꯀꯨꯀꯤꯁꯤꯡꯅ ꯅꯝꯅ ꯈꯨꯟꯗꯥꯕ ꯃꯐꯝꯁꯤꯡꯗ ꯃꯤꯇꯩꯁꯤꯡ ꯆꯪꯕ ꯃꯇꯝꯗ ꯐꯥꯕ ꯑꯃꯗꯤ ꯍꯥꯠꯄꯒꯤ ꯊꯕꯛꯁꯤꯡꯒꯤ ꯃꯊꯛꯇ ꯃꯤꯌꯥꯝꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠꯀꯤ ꯑꯊꯤꯡꯕ ꯊꯝꯂꯤ꯫ PR ꯂꯩꯉꯥꯛꯅ ꯑꯊꯤꯡꯕꯁꯤꯡ ꯑꯁꯤ ꯂꯧꯊꯣꯛꯄ ꯉꯝꯗꯅ ꯂꯩꯔꯛꯈꯤꯕꯗꯒꯤ ꯃꯤꯌꯥꯝꯒꯤ ꯂꯩꯉꯥꯛ ꯁꯦꯝꯕ ꯉꯝꯗꯅ ꯂꯩꯔꯛꯈꯤꯕꯅꯤ꯫ ꯋꯥꯊꯣꯛ ꯑꯁꯤꯒꯤ ꯋꯥꯔꯣꯏꯁꯤꯟ ꯄꯨꯔꯛꯄ ꯉꯝꯗꯅ ꯂꯩꯔꯛꯈꯤꯕ ꯆꯍꯤ 2 ꯍꯦꯟꯖꯤꯜꯂꯛꯂꯦ꯫ PR ꯂꯩꯉꯥꯛꯅ ꯋꯥꯔꯣꯏꯁꯤꯟ ꯄꯨꯔꯛꯅꯕ ꯍꯣꯠꯅꯔꯛꯈꯤꯕ ꯊꯥ 3 ꯐꯥꯖꯤꯜꯂꯛꯂꯤ꯫ ꯋꯥꯊꯣꯛ ꯑꯁꯤꯅ ꯃꯔꯝ ꯑꯣꯏꯔꯒ ꯃꯤꯌꯥꯝꯕꯨ ꯈꯥꯡꯊꯛꯇ ꯊꯥꯡꯒꯠꯂꯕ ꯂꯃꯩ ꯉꯥꯒꯨꯝ ꯉꯧꯕꯒꯨꯝ ꯂꯩꯔꯛꯂꯤ꯫ ꯑꯃꯔꯣꯝꯗꯅ ꯋꯥꯊꯣꯛꯀꯤ ꯋꯥꯔꯣꯏꯁꯤꯟ ꯄꯨꯔꯛꯄ ꯉꯝꯗ꯭ꯔꯤ ꯍꯥꯏꯗꯨꯅ ꯃꯤꯌꯥꯝꯒꯤ ꯂꯩꯉꯥꯛ ꯍꯟꯖꯤꯟ ꯍꯟꯗꯅ PR ꯂꯩꯉꯥꯛ ꯀꯌꯥꯝ ꯀꯨꯏꯅ ꯊꯝꯈꯤꯒꯗꯧꯔꯤꯕꯒꯦ ꯍꯥꯏꯕ ꯃꯤꯌꯥꯝꯒꯤ ꯄꯦꯟꯗꯕ ꯈꯣꯜꯂꯥꯎꯁꯤꯡ ꯂꯦꯞꯇꯅ ꯂꯥꯎꯔꯤ꯫ ꯁꯦꯟꯇ꯭ꯔꯦꯜ ꯒꯣꯚꯔꯟꯃꯦꯟꯠꯅ ꯋꯥꯊꯣꯛꯀꯤ ꯋꯥꯔꯣꯏꯁꯤꯟ ꯄꯨꯔꯛꯄ ꯉꯝꯗꯕ, ꯂꯥꯟꯖꯦꯟꯅꯔꯛꯄ IDPꯁꯤꯡ ꯃꯌꯨꯝꯗ ꯍꯟꯖꯤꯟꯍꯟꯕ ꯉꯝꯗꯅ ꯀꯌꯥꯝ ꯀꯨꯏꯅ ꯔꯤꯂꯤꯐ ꯀꯦꯝꯞꯁꯤꯡꯗ ꯑꯣꯠꯈꯤꯒꯗꯒꯦ ꯍꯥꯏꯕ ꯄꯦꯟꯗꯕ ꯋꯥꯀꯠꯁꯤꯡ ꯑꯁꯤꯅ ꯃꯔꯝ ꯑꯣꯏꯔꯒ ꯂꯩꯉꯥꯛꯅ ꯊꯥꯡꯕ ꯈꯣꯡꯊꯥꯡꯁꯤꯡ ꯑꯔꯦꯡ ꯑꯔꯦꯡꯕꯗ ꯄꯨꯊꯕꯒꯤ ꯐꯤꯕꯝꯗ ꯂꯩꯔꯛꯂꯤꯕ ꯑꯁꯤ ꯂꯥꯏꯕꯛ ꯊꯤꯕꯅꯤ꯫ ꯁꯦꯟꯇ꯭ꯔꯦꯜ ꯒꯣꯚꯔꯟꯃꯦꯟꯠꯅ ꯑꯦꯁꯦꯝꯕ꯭ꯂꯤ ꯑꯦꯅꯤꯃꯦꯇꯦꯗ ꯁꯁꯄꯦꯟꯁꯟ ꯊꯝꯗꯨꯅ PR ꯂꯩꯉꯥꯛ ꯑꯗꯨꯃꯛ ꯆꯠꯊꯗꯨꯅ ꯂꯩꯒꯗꯕꯒꯤ ꯃꯍꯨꯠ ꯑꯦꯁꯦꯝꯕ꯭ꯂꯤ ꯗꯤꯖꯣꯜꯚ ꯇꯧꯔꯒ ꯅꯧꯅ ꯃꯤꯈꯜ, ꯐ꯭ꯔꯦꯁ ꯏꯂꯦꯛꯁꯟ ꯄꯥꯡꯊꯣꯛꯄꯅ ꯐꯔꯦ ꯍꯥꯏꯕ ꯈꯣꯜꯂꯥꯎ ꯂꯩꯔꯛꯂꯤꯕ ꯑꯁꯤꯒꯤ ꯃꯔꯝꯗꯤ MLAꯁꯤꯡꯒꯤ ꯍꯛ ꯂꯩꯔꯛꯇꯕꯗꯒꯤꯅꯤ ꯂꯧꯏ꯫ ꯀꯔꯤꯒꯨꯝꯕ ꯑꯦꯁꯦꯝꯕ꯭ꯂꯤ ꯗꯤꯖꯣꯜꯚ ꯇꯧꯔꯒ ꯐ꯭ꯔꯦꯁ ꯏꯂꯦꯛꯁꯟ ꯄꯥꯡꯊꯣꯛꯄ ꯉꯝꯗ꯭ꯔꯕꯗꯤ ꯋꯥꯊꯣꯛꯀꯤ ꯋꯥꯔꯣꯏꯁꯤꯟ ꯄꯨꯔꯛꯄ ꯑꯃꯗꯤ ꯄꯣꯄꯨꯂꯔ ꯒꯣꯚꯔꯟꯃꯦꯟꯠ ꯊꯝꯅꯕ ꯈꯣꯡꯂꯩ ꯊꯨꯅ ꯍꯣꯠꯅꯐꯝ ꯊꯣꯛꯏ꯫ ꯃꯅꯤꯄꯨꯔ ꯋꯥꯊꯣꯛꯀꯤ ꯋꯥꯔꯣꯏꯁꯤꯟ ꯄꯨꯔꯛꯅꯕ ꯍꯣꯠꯅꯕꯗ ꯁꯦꯟꯇ꯭ꯔꯦꯜ ꯒꯣꯚꯔꯟꯃꯦꯟꯠꯅ ꯂꯧꯔꯤꯕ ꯊꯧꯗꯥꯡ ꯄꯦꯟꯅꯤꯡꯉꯥꯏ ꯑꯣꯏꯗꯕꯗꯒꯤ ꯂꯩꯉꯥꯛꯄꯁꯤꯡꯒꯤ ꯃꯐꯝꯗ ꯃꯤꯌꯥꯝꯅ ꯊꯥꯖꯕ ꯂꯩꯇ꯭ꯔꯤ꯫ MLAꯁꯤꯡ, ꯃꯔꯨꯑꯣꯏꯅ ꯔꯨꯂꯤꯡ MLAꯁꯤꯡ ꯃꯤꯌꯥꯝ ꯃꯔꯛꯇ ꯇꯤꯟꯕ ꯉꯝꯗꯕꯗꯒꯤ ꯂꯣꯠꯇꯨꯅ ꯂꯩꯕꯗꯒꯤ ꯀꯥꯡꯒ ꯊꯥꯡꯒ ꯄꯪꯈꯛꯅꯔꯛꯈꯤꯕ ꯑꯁꯤꯅ ꯃꯔꯝ ꯑꯣꯏꯔꯒ ꯄꯥꯡꯊꯣꯔꯛꯀꯗꯕ ꯖꯦꯅꯔꯦꯜ ꯏꯂꯦꯛꯁꯟꯗ ꯃꯤꯔꯦꯞ ꯑꯣꯏꯕ ꯉꯝꯗꯕꯒꯤ ꯐꯤꯕꯝ ꯂꯩꯔꯛꯄ ꯇꯥꯔꯕꯗꯤ ꯀꯔꯤ ꯐꯤꯕꯝ ꯑꯣꯏꯔꯛꯀꯗꯒꯦ ꯍꯥꯏꯕꯁꯤꯅꯤ꯫ ꯗꯦꯃꯣꯀ꯭ꯔꯦꯁꯤ ꯆꯠꯄ ꯂꯩꯕꯥꯛ ꯑꯁꯤꯒꯤ ꯁ꯭ꯇꯦꯠ ꯑꯃ ꯑꯣꯏꯔꯤꯕ ꯃꯅꯤꯄꯨꯔꯗ ꯃꯤꯌꯥꯝꯒꯤ ꯂꯩꯉꯥꯛꯀꯤ ꯃꯍꯨꯠꯇ PR ꯊꯝꯖꯤꯟꯕꯗꯒꯤ MLAꯁꯤꯡ ꯀꯥꯡꯒ ꯊꯥꯡꯒ ꯄꯪꯈꯛꯅꯔꯛꯂꯤꯕꯁꯤꯅ ꯃꯊꯪꯒꯤ ꯃꯤꯈꯜꯗ ꯃꯥꯏꯊꯤꯅꯕꯒꯤ ꯃꯔꯝ ꯑꯣꯏꯔꯛꯄ ꯌꯥꯏ ꯍꯥꯏꯕ ꯀꯪꯂꯥ ꯄꯥꯎꯒꯤ ꯑꯦꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯗ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫